Hi everyone, ngasidi nongsanggi hidak thagatpiro waido mayamda ngasidi mayamda share tawjarage hansingna hairambani ado mayam soidina share tawbiramu like subscribe tawbiramu mayamdo lafoi ama lawiro any lafoi mayanghai oiragasu natraga champa oiragasu yai aduga koi fitkiri hairaga khangi singda fitkiri haiba nungsindo ko aduga khara takhai biro kupna tawraga chamos amagi makhai chamos amadugi makhai ko jambadi jade aduga khara akhoi hisab ama tawraga akhoi ko aduga akhoi khohi sidi yamna phaba hachangda kanabani do khohi se yamna important ni khohi se yaudaba yade lafoi se fajana sumaina maku khoktokpiro aduga fajana tawna mitai hei oirasu yai aduga champa oiragasu yai ꯑꯩꯁꯦ ꯃꯩꯇꯩ ꯍꯩꯅꯤꯀꯣ ꯃꯌꯥꯝ ꯑꯗꯨꯅ ꯁꯨꯃꯥꯏꯅ ꯐꯖꯅ ꯃꯇꯦꯛ ꯑꯃ ꯁꯥꯡꯅ ꯂꯧꯊꯣꯛꯄꯤꯔꯣ ꯑꯗꯨꯒ ꯃꯥꯒꯤ ꯃꯌꯣꯟ ꯑꯩꯈꯣꯏ ꯃꯅꯨꯡꯗ ꯌꯥꯎꯕ ꯃꯌꯣꯟꯗꯣ ꯃꯌꯥꯝ ꯀꯣ ꯃꯌꯣꯟꯗꯣ ꯐꯖꯅ ꯃꯌꯣꯟ ꯑꯃꯨꯕꯗꯣ ꯂꯧꯊꯣꯛꯄꯤꯔꯣ ꯐꯖꯅ ꯇꯧꯔꯒ ꯁꯨꯃꯥꯏꯅ ꯑꯗꯣ ꯃꯌꯥꯡꯈꯩꯁꯤꯗꯤ ꯍꯛꯆꯥꯡꯗ ꯆꯥꯕꯗꯁꯨ ꯐꯩ ꯑꯗꯣ ꯅꯣꯡꯁꯪ ꯐꯅꯕ ꯍꯤꯗꯥꯛꯁꯦ ꯃꯈꯜ ꯃꯌꯥꯝ ꯌꯥꯝꯃꯦꯀꯣ ꯃꯌꯥꯝ ꯍꯥꯏꯗꯤ ꯃꯈꯜ ꯃꯌꯥꯝ ꯆꯥꯟꯅꯕ ꯆꯥꯟꯅꯗꯕ ꯂꯩ ꯑꯗꯨꯁꯨ ꯑꯁꯤꯁꯨ ꯍꯣꯝ ꯔꯦꯃꯤꯗꯤꯁꯅꯤ ꯑꯗꯣ ꯃꯌꯥꯝꯅ ꯁꯨꯡꯁꯣꯏ ꯁꯣꯏꯗꯅ ꯇ꯭ꯔꯥꯏ ꯇꯧꯔꯒ ꯌꯦꯡꯕꯤꯌꯨ ꯅꯣꯡꯁꯪ ꯐꯩꯌꯦꯅ ꯅꯣꯡꯁꯪꯁꯦ ꯑꯩꯈꯣꯏꯒꯤ ꯃꯈꯜ ꯃꯌꯥꯝ ꯑꯃ ꯊꯣꯛꯑꯦ ꯑꯗꯣ ꯁꯤ ꯁꯤꯖꯤꯟꯅꯔꯒ ꯐꯩꯌꯦꯅ ꯍꯥꯏ ꯑꯗꯣ ꯃꯌꯥꯝꯁꯨ ꯁꯨꯡꯁꯣꯏ ꯁꯣꯏꯗꯅ ꯇ꯭ꯔꯥꯏ ꯇꯧꯕꯤꯌꯨ ꯑꯗꯨꯒ ꯅꯨꯡꯁꯤꯠ ꯑꯀꯨꯞꯄꯁꯦ ꯆꯥꯃꯁꯇꯨꯒꯤ ꯈꯥꯏꯕꯣꯛ ꯈꯇꯪ ꯑꯃ ꯂꯧꯕꯤꯔꯣ ꯑꯗꯣ ꯈꯣꯏꯍꯤꯁꯦ ꯑꯩꯈꯣꯏꯒꯤ ꯈꯣꯏꯍꯤ ꯌꯨꯝꯒꯤ ꯑꯣꯏꯔꯁꯨ ꯌꯥꯏ ꯗꯨꯀꯥꯟꯒꯤ ꯑꯣꯏꯔꯁꯨ ꯌꯥꯏꯀꯣ ꯈꯖꯤꯛꯇꯪ ꯆꯥꯃꯁ ꯑꯃꯃꯨꯛꯀ ꯂꯧꯕꯤꯔꯣ ꯑꯗꯨꯒ ꯈꯣꯏꯍꯤꯁꯦ ꯑꯩꯁꯦ ꯈꯣꯏꯍꯤꯅꯦꯕꯀꯣ ꯃꯌꯥꯝ ꯑꯗꯣ ꯈꯣꯏꯍꯤꯁꯦ ꯑꯩꯈꯣꯏꯒꯤ ꯍꯥꯟꯅ ꯑꯩꯈꯣꯏ ꯀꯩꯅꯣ ꯄꯣꯠꯁꯦ ꯂꯧꯁꯟꯕꯤꯔꯣ ꯈꯣꯏꯍꯤ ꯆꯥꯃꯁ ꯑꯃ ꯈꯣꯏꯍꯤꯁꯦ ꯈꯤꯇꯪ ꯌꯥꯝꯅ ꯍꯥꯞꯄꯤꯌꯣꯕꯀꯣ ꯃꯌꯥꯝ ꯈꯣꯏꯍꯤꯁꯦ ꯈꯣꯏꯍꯤꯁꯦ ꯁꯨꯃꯥꯏꯅ ꯃꯥꯒꯤ ꯉꯁꯥꯏꯒꯤ ꯑꯩꯈꯣꯏꯅ ꯃꯥꯏ ꯃꯌꯣꯟ ꯂꯧꯊꯣꯛꯄꯤꯕꯒꯤ ꯃꯄꯥꯗꯨꯒ ꯐꯖꯅ ꯈꯣꯏꯍꯤꯁꯦ ꯁꯨꯃꯥꯏꯅ ꯍꯥꯞꯆꯤꯟꯕꯤꯔꯣ ꯑꯗꯨꯒꯤ ꯃꯇꯨꯡꯗ ꯑꯩꯈꯣꯏꯒꯤ ꯉꯁꯥꯏꯒꯤ ꯅꯨꯡꯁꯤꯡ ꯐꯤꯠꯀꯤꯔꯤ ꯑꯩꯈꯣꯏ ꯄꯥꯎꯗꯔꯁꯦꯀꯣ ꯈꯤꯇꯪ ꯑꯃ ꯁꯨꯃꯥꯏꯅ ꯃꯥꯒꯤ ꯂꯥꯏꯟꯁꯤꯒ ꯍꯥꯞꯆꯤꯟꯕꯤꯔꯣꯀꯣ ꯐꯖꯅ ꯁꯨꯃꯥꯏꯅ ꯃꯤꯛꯁ ꯇꯧꯕꯤꯔꯣ ꯑꯗꯣ ꯃꯥꯒꯤ ꯁꯨ ꯂꯥꯎꯅ ꯊꯨꯝꯕ ꯄꯣꯠꯅꯤꯀꯣ ꯈꯣꯏꯍꯤꯁꯤꯁꯨ ꯃꯍꯤꯒꯨꯝꯕ ꯁꯨꯃꯥꯏꯅ ꯑꯗꯨꯒ ꯑꯍꯨꯝꯂꯛ ꯁꯨꯃꯥꯏꯅ ꯃꯀꯛ ꯁꯨꯃꯥꯏꯅ ꯇꯧꯕꯤꯔꯣ ꯃꯀꯛ ꯇꯧꯔꯒ ꯆꯥꯒꯦ ꯍꯥꯏꯔꯁꯨ ꯌꯥꯏ ꯆꯨꯝꯅ ꯆꯥꯒꯦ ꯍꯥꯏꯔꯁꯨ ꯌꯥꯏ ꯑꯗꯨꯒ ꯃꯌꯥꯝ ꯁꯨꯃꯥꯏꯅ ꯃꯀꯛ ꯇꯧꯔꯒ ꯅꯣꯡꯃꯗ ꯑꯃꯨꯛꯂꯛ ꯇꯧꯔꯒ ꯆꯥꯕꯤꯌꯨ ꯑꯗꯨ ꯃꯌꯥꯝ ꯁꯤꯌꯥꯔ ꯇꯧꯕꯤꯔꯝꯃꯨ ꯑꯗꯨꯒ ꯃꯌꯥꯝꯅ ꯀꯥꯟꯅꯩ ꯀꯥꯟꯅꯗꯦ ꯍꯥꯏꯗꯣ ꯃꯌꯥꯝ ꯀꯣꯃꯦꯟꯗꯁꯨ ꯍꯥꯏꯕꯤꯔꯝꯃꯨ ꯑꯗꯣ ꯅꯨꯡꯁꯤꯡꯅꯤꯀꯣ ꯃꯌꯥꯝ ꯐꯤꯠꯀꯤꯔꯤꯅꯤꯀꯣ ꯑꯗꯣ ꯃꯌꯥꯝꯗꯁꯨ ꯍꯟꯅ ꯍꯥꯏꯖꯔꯦ ꯃꯌꯥꯝ ꯁꯨꯡꯁꯣꯏ ꯁꯣꯏꯗꯅ ꯇ꯭ꯔꯥꯏ ꯇꯧꯕꯤꯌꯨ ꯑꯁꯤꯗꯤ ꯏꯁꯥꯗ ꯍꯥꯏꯗꯤ ꯑꯀꯥꯏꯕ ꯂꯥꯛꯀꯗꯕ ꯅꯠꯇꯦ ꯑꯩꯈꯣꯏ ꯌꯨꯝꯗ ꯁꯦꯝꯕ ꯑꯍꯟꯁꯤꯡꯅ ꯍꯣꯝ ꯔꯦꯃꯤꯗꯤꯁꯅꯤ ꯃꯌꯥꯝ ꯈꯤꯇꯪ ꯁꯥꯡꯅ ꯁꯦꯝꯒꯦ ꯇꯧꯕꯗꯣ ꯁꯥꯡꯅ ꯁꯦꯝꯕꯗꯣ ꯈꯤꯇꯪ ꯈꯨꯗꯣꯡ ꯆꯥꯗ꯭ꯔꯦ ꯑꯗꯨ ꯃꯌꯥꯝ ꯁꯨꯃꯥꯏꯅ ꯃꯀꯛ ꯇꯧꯔꯒ ꯑꯍꯨꯝꯂꯛ ꯅꯣꯡꯃꯗ ꯆꯥꯕꯤꯌꯨꯕꯀꯣ ꯃꯌꯥꯝ ꯂꯥꯏꯛ ꯁꯕꯁꯀ꯭ꯔꯥꯏꯕ